ꯑꯃꯠꯇꯗ ꯂꯝꯗꯝ ꯑꯁꯤꯕꯨ ꯀꯣꯟꯕꯤꯕ ꯁꯤꯡꯉꯥꯏ ꯂꯥꯏꯔꯦꯝꯕꯤ ꯏꯃꯥꯗ ꯈꯨꯔꯨꯝꯖꯔꯤ꯫ ꯃꯊꯪꯗ ꯔꯥꯙꯥ ꯕꯤꯅꯣꯗ ꯂꯥꯟꯕꯨ ꯈꯨꯔꯨꯝꯖꯔꯤ꯫ ꯂꯦꯡꯕꯤꯔꯛꯏꯕ ꯏꯀꯥꯏ ꯈꯨꯝꯅꯕꯗ ꯃꯇꯤꯛ ꯆꯥꯔꯕ ꯆꯥꯔꯒꯤ ꯐꯥꯏ ꯄꯨꯝꯅꯃꯛꯄꯨꯁꯨ ꯊꯥꯒꯠꯄ ꯐꯣꯡꯗꯣꯛꯆꯔꯤ꯫ ꯑꯩꯈꯣꯏꯒꯤ ꯉꯁꯤꯒꯤ ꯄꯥꯡꯊꯣꯛꯆꯔꯤꯕ ꯃꯤꯇꯤꯡ ꯑꯁꯤ ꯑꯇꯩ ꯀꯔꯤꯁꯨ ꯅꯠꯇꯦ, ꯍꯥꯏꯕꯗꯤ ꯑꯩꯅ ꯄꯣꯛꯆꯔꯤꯕ ꯏꯆꯥ ꯅꯨꯄꯥ ꯑꯁꯤꯅ ꯃꯇꯝꯁꯤ ꯄꯨꯡ ꯑꯃꯗ ꯑꯩꯈꯣꯏꯒꯤ ꯑꯉꯥꯡ ꯑꯁꯤ ꯎꯅꯔꯕ ꯃꯇꯨꯡꯗ ꯄꯨꯡ 4ꯗ ꯀꯔꯤꯁꯨ ꯇꯧꯗ꯭ꯔꯦ ꯍꯥꯏꯗꯨꯅ ꯃꯍꯥꯛꯅ ꯍꯜꯂꯛꯑꯕ ꯃꯇꯨꯡꯗ ꯑꯃꯨꯛꯁꯨ ꯅꯨꯡꯗꯥꯡꯒꯤ ꯄꯨꯡ 8ꯃꯨꯛ ꯇꯥꯕ ꯁ꯭ꯋꯥꯏꯁꯤꯗꯁꯨ ꯑꯃꯨꯛ ꯃꯥꯁꯤ ꯕ꯭ꯂꯤꯗꯤꯡ ꯈꯔ ꯇꯧꯔꯦ, ꯃꯁꯥ ꯅꯨꯡꯉꯥꯏꯔꯛꯇ꯭ꯔꯦ ꯍꯥꯏꯕꯁꯨ ꯆꯥꯛ ꯆꯥꯔꯝꯕꯗꯒꯤ ꯃꯈꯨꯠ ꯐꯥꯎꯕ ꯍꯥꯝꯗꯅ ꯂꯩꯔꯝꯕ ꯒꯥꯔꯤꯗ ꯃꯥꯅ ꯆꯠꯈꯤꯕ꯫ ꯑꯗꯨꯗꯒꯤ ꯍꯣꯠꯅꯔꯕ ꯃꯇꯨꯡ ꯑꯁꯤꯗ ꯑꯩꯈꯣꯏꯒꯤ ꯍꯧꯖꯤꯛꯀꯤ ꯄꯦꯁꯦꯟ ꯑꯁꯤ ꯑꯉꯥꯡ ꯅꯨꯄꯤ ꯃꯆꯥ ꯑꯃ ꯐꯪꯉꯕ ꯃꯇꯨꯡꯗ ꯍꯣꯠꯅꯕ ꯌꯥꯕ ꯍꯣꯠꯅꯔꯕ ꯃꯇꯨꯡꯗ ꯃꯍꯥꯛꯁꯤ ꯑꯃꯨꯛ ꯈꯔ ꯐꯔꯦ ꯍꯥꯏꯔꯒ ꯃꯥꯁꯤ ꯌꯨꯝꯗ ꯑꯃꯨꯛ ꯍꯜꯂꯛꯑꯦ, ꯃꯥ ꯀꯩꯁꯨ ꯊꯣꯏꯗꯣꯛꯄ ꯇꯧꯗ꯭ꯔꯦ, ꯅꯣꯔꯃꯦꯜ ꯑꯣꯏꯔꯦ ꯍꯥꯏꯗꯅ꯫ ꯑꯗꯨꯗꯒꯤ ꯑꯃꯨꯛ ꯅꯨꯃꯤꯗꯥꯡ ꯄꯨꯡ 3ꯃꯛꯇꯤ ꯇꯐꯥꯠꯇꯤ 2:30 ꯈꯔ ꯍꯦꯟꯕꯒꯤ ꯑꯗꯨꯋꯥꯏꯗꯨꯗ ꯑꯃꯨꯛ ꯏꯕꯦꯝꯃꯁꯤ ꯑꯃꯨꯛ ꯕ꯭ꯂꯤꯗꯤꯡ ꯇꯧꯔꯛꯑꯦ ꯍꯥꯏꯕꯗꯒꯤ ꯑꯩꯒꯤ ꯏꯆꯥ ꯅꯨꯄꯥꯁꯤ ꯆꯪꯈꯤ꯫ ꯀꯔꯤꯅ ꯑꯩꯅ ꯑꯁꯨꯛ ꯀꯨꯞꯅ ꯈꯪꯖꯕꯗꯤ ꯏꯆꯥ ꯑꯃ ꯍꯜꯂꯛꯇꯕ ꯍꯥꯏꯕꯁꯦ ꯑꯩ ꯇꯨꯝꯕ ꯌꯥꯖꯗꯦꯕ꯫ ꯃꯥꯅ ꯍꯜꯂꯛꯇ꯭ꯔꯤꯕ ꯐꯥꯎꯕ ꯑꯩ ꯑꯗꯨꯝ ꯈꯥꯡꯗꯅ ꯂꯩꯕꯅꯤ꯫ ꯑꯗꯨꯒꯗꯤ ꯄꯨꯡ 3:30 ꯇꯥꯔꯛꯄ ꯁ꯭ꯋꯥꯏꯁꯤꯗ ꯃꯥ ꯑꯥꯗ ꯍꯣꯁꯄꯤꯇꯥꯜꯗ ꯌꯧꯈ꯭ꯔꯕ ꯃꯇꯨꯡꯗ ꯁꯨꯃꯥꯏꯅ ꯇꯧꯔꯦ ꯍꯥꯏ꯫ ꯑꯗꯨ ꯈ꯭ꯋꯥꯏꯒꯤ ꯅꯨꯡꯉꯥꯏꯖꯗ꯭ꯔꯤꯕ ꯑꯃꯅ ꯃꯊ꯭ꯋꯥꯏ ꯌꯥꯝꯅ ꯃꯥꯒꯤ ꯄꯦꯁꯦꯟꯗꯨꯕꯨ ꯅꯨꯡꯁꯤꯅ ꯀꯟꯅꯤꯡꯅ ꯍꯣꯠꯅꯖꯔꯒ ꯍꯣꯠꯅ ꯇꯩꯅꯕꯔꯣꯝꯗ ꯗꯥꯛꯇꯔ ꯃꯁꯥ ꯌꯥꯎꯗꯦ ꯊꯥꯗꯣꯛꯏ ꯍꯥꯏꯕꯁꯦ ꯁꯤ ꯈꯛꯇꯪꯗꯤ ꯊꯣꯛꯍꯟꯖꯅꯤꯡꯗꯕ, ꯍꯥꯏꯕꯗꯤ ꯗꯥꯛꯇꯔ ꯅꯨꯄꯤ ꯑꯃ ꯅꯨꯄꯥ ꯑꯃ ꯑꯩꯒꯤ ꯏꯆꯥ ꯅꯨꯄꯥꯁꯤ ꯌꯥꯎꯅ ꯍꯣꯠꯅꯔꯒ ꯃꯥꯒꯤ ꯊꯕꯛꯁꯤ ꯄꯥꯡꯊꯣꯛꯄ ꯃꯇꯝꯗ ꯂꯥꯏꯕꯛ ꯊꯤꯕ ꯊꯧꯗꯣꯛꯇꯒꯤ ꯃꯥꯒꯤ ꯕ꯭ꯂꯤꯗꯤꯡ ꯍꯦꯟꯅ ꯇꯧꯔꯛꯄ, ꯑꯗꯨꯗ ꯀꯟꯕ ꯉꯝꯍꯧꯗꯕ, ꯑꯗꯒꯤ ꯃꯥꯒꯤ ꯁꯨꯃꯥꯏꯅ ꯇꯧꯔꯦ ꯍꯥꯏꯕ ꯃꯇꯝꯁꯤꯗ ꯏꯃꯨꯡ ꯃꯅꯨꯡꯒꯤ ꯃꯤꯑꯣꯏꯗ ꯃꯥꯒꯤ ꯋꯨꯝꯁꯤ ꯂꯧꯊꯣꯛꯄ ꯗꯔꯀꯥꯔ ꯑꯣꯏꯔꯦ, ꯁꯣꯏ ꯑꯃ ꯇꯧꯕꯤꯌꯨ ꯍꯥꯏꯗꯅ ꯁꯣꯏꯁꯨ ꯇꯧꯔꯦ꯫ ꯇꯧꯔꯕ ꯃꯇꯨꯡꯗ ꯃꯥꯒꯤ ICUꯗ ꯄꯨꯁꯜꯂꯕ ꯃꯇꯨꯡ ꯑꯗꯨꯗ ꯃꯥꯒꯤ ꯀꯟꯗꯤꯁꯟꯁꯤ ꯌꯥꯗꯗꯅ ꯂꯩꯈꯤꯗ꯭ꯔꯕ ꯃꯇꯨꯡꯗ ꯃꯥ ꯁꯨꯃꯥꯏꯅ ꯂꯩꯇꯦꯅꯦ ꯍꯥꯏꯕ ꯃꯇꯝꯁꯤꯗ ꯃꯥꯒꯤ ꯏꯃꯨꯡ ꯃꯅꯨꯡꯁꯤꯗ ꯄꯥꯎ ꯇꯝꯒꯗꯕꯁꯤ ꯏꯃꯨꯡ ꯃꯅꯨꯡꯒꯤ ꯃꯤꯑꯣꯏ ꯑꯃꯠꯇ ꯂꯩꯔꯝꯗꯕ꯫ ꯑꯗꯨꯗꯒꯤ ꯑꯃꯨꯛ ꯃꯣꯏꯅ ꯍꯜꯂꯛꯑꯕ ꯃꯇꯝꯗ ꯉꯁꯥꯏꯒꯤ ꯏꯆꯥ ꯅꯨꯄꯥꯁꯤꯅ ꯃꯥꯅ ꯌꯥꯝ ꯆꯝꯅ ꯍꯣꯠꯅꯖꯈꯤꯕꯗꯨꯒꯤ ꯃꯇꯨꯡ ꯏꯟꯅ ꯃꯥꯅ ꯀꯔꯤꯁꯨ ꯈꯟꯗꯅ ꯋꯥꯁꯤ ꯁꯦꯡꯗꯣꯛꯅꯕꯒꯤ ꯋꯥꯐꯝ ꯑꯃ ꯍꯥꯏꯕ ꯃꯇꯝꯗ ꯃꯈꯣꯏꯅ ꯁꯤꯕ ꯌꯥꯕ ꯃꯑꯣꯡꯗ ꯏꯆꯥꯁꯤꯗ ꯐꯨꯕꯤꯔꯒ ꯒ꯭ꯌꯥꯟ ꯇꯥꯗꯅ ꯃꯥꯡꯗꯅ ꯂꯩꯈꯤꯕ꯫ ꯑꯗꯣ ꯍꯧꯖꯤꯛꯁꯨ ꯃꯥꯒꯤ ꯀꯟꯗꯤꯁꯟ ꯈꯔ ꯐꯩ ꯍꯥꯏꯕꯒꯤ ꯋꯥꯅꯤ, ꯀꯔꯝꯕ ꯃꯑꯣꯡꯗ ꯑꯣꯏꯔꯛꯀꯗꯒꯦ ꯍꯥꯏꯕꯁꯤꯁꯨ ꯃꯃꯥ ꯑꯃ ꯑꯣꯏꯅ ꯑꯩ ꯊꯋꯥꯏ ꯌꯥꯝꯅ ꯋꯥꯖꯩ, ꯅꯨꯡꯁꯨ ꯅꯨꯡꯉꯥꯏꯇꯦ꯫ ꯑꯩꯒꯤ ꯏꯆꯥꯗ ꯊꯣꯛꯏꯕ ꯐꯨꯕꯤꯔꯤꯕꯁꯦ ꯁꯨꯃꯥꯏꯅ ꯃꯇꯨꯡ ꯃꯅꯥꯎꯗ ꯑꯇꯣꯞꯄ ꯗꯥꯛꯇꯔ ꯑꯃꯗ ꯋꯥꯅ ꯍꯣꯠꯅꯖꯔꯤꯕ ꯗꯥꯛꯇꯔꯁꯤꯡꯗ ꯊꯣꯛꯍꯟꯕꯤꯗꯕ ꯑꯣꯏꯔꯁꯅꯨ ꯍꯥꯏꯕꯁꯦ ꯑꯩꯅ ꯏꯁꯣꯔꯒꯤ ꯃꯐꯝꯗꯁꯨ ꯈꯨꯔꯨꯝꯖꯔꯤ꯫ ꯑꯗꯨꯒ ꯂꯩꯈꯤꯗ꯭ꯔꯕ ꯏꯕꯦꯝꯃ ꯅꯨꯄꯤ ꯃꯆꯥꯗꯨꯒꯤꯗꯃꯛꯇꯁꯨ ꯏꯆꯥ ꯑꯃ ꯑꯣꯏꯅ ꯑꯩ ꯌꯥꯝ ꯅꯨꯡꯉꯥꯏꯖꯗꯦ꯫ ꯂꯩꯍꯧꯔꯤꯕ ꯑꯉꯥꯡꯗꯨꯒꯤꯗꯃꯛꯇꯁꯨ ꯏꯁꯨ ꯑꯃ ꯑꯣꯏꯅ ꯈꯜꯂꯒꯁꯨ ꯑꯩꯉꯣꯟꯗ ꯅꯨꯡꯉꯥꯏꯖꯗꯕ ꯑꯃ ꯄꯣꯛꯏ꯫ ꯑꯗꯨꯒ ꯁꯦꯡꯗꯣꯛꯆꯔꯤꯕ ꯋꯥꯐꯝꯗꯤ ꯏꯆꯥꯁꯤꯒꯤ ꯌꯥꯝ ꯂꯥꯟꯅ ꯃꯦꯗꯤꯌꯥꯗ ꯀꯔꯤꯗ ꯃꯍꯥꯛ ꯌꯥꯎꯗꯅ ꯃꯥꯒꯤ ꯑꯅꯧꯕ ꯁꯥꯇ꯭ꯔꯁꯤꯡꯁꯤꯗ ꯊꯥꯗꯣꯛꯇꯅ ꯇꯧꯗꯅꯤ ꯍꯥꯏꯕꯁꯦ ꯁꯤꯒꯤ ꯋꯥꯐꯝꯁꯤ ꯌꯥꯎꯏ, ꯃꯍꯥꯛ ꯌꯥꯎꯗꯅ ꯁꯨꯃꯥꯏꯅ ꯇꯧꯏ ꯍꯥꯏꯕ ꯋꯥꯐꯝꯁꯤ ꯊꯝꯖꯅꯤꯡꯕꯒꯤꯗꯃꯛꯇ ꯉꯁꯤꯒꯤ ꯀꯩꯅꯣꯁꯦ ꯃꯤꯇꯤꯡꯁꯦ